ꯑꯣꯟꯂꯥꯏꯟ ꯃꯅꯤꯄꯨꯔ ꯌꯨꯇ꯭ꯌꯨꯕ ꯆꯦꯅꯦꯜ ꯑꯁꯤꯕꯨ ꯌꯦꯡꯕꯤꯔꯤꯕ ꯃꯌꯥꯝ ꯄꯨꯝꯅꯃꯛꯄꯨ ꯑꯃꯨꯛꯀ ꯍꯟꯅ ꯇꯔꯥꯝꯅ ꯑꯣꯛꯆꯔꯤ꯫ ꯑꯍꯥꯟꯕꯗ ꯌꯥꯝꯅ ꯃꯔꯨꯑꯣꯏꯕ ꯑꯞꯗꯦꯠ ꯑꯃ ꯑꯔꯥꯝꯕꯥꯏ ꯇꯦꯡꯒꯣꯜꯒꯤ ꯀꯃꯥꯟꯗꯔ ꯏꯟ ꯆꯤꯐ ꯀꯣꯔꯧꯉꯥꯟꯕ ꯈꯨꯃꯟꯗꯒꯤ ꯂꯧꯈꯠꯆꯒꯦ꯫ ꯂꯥꯟ ꯆꯠꯂꯣꯏꯗꯕ ꯑꯣꯏꯔꯗꯤ ꯄꯣꯠꯇꯣ ꯂꯥꯟ ꯆꯠꯄꯁꯤꯡꯗ ꯄꯤꯕꯤꯌꯨ꯫ ꯅꯣꯏ ꯅꯄꯥꯒꯤ ꯃꯔꯜ ꯅꯠꯇꯦ, ꯅꯣꯏꯅ ꯌꯣꯜꯂꯤꯗꯣ ꯃꯨꯜꯂꯨꯔꯁꯨ ꯑꯗꯨꯒꯤ ꯃꯤꯅꯤ ꯑꯗꯥꯒꯤꯅꯤ ꯇꯧꯔꯛꯀꯅꯤ꯫ ꯑꯗꯨꯒ ꯃꯊꯪꯒꯤ ꯑꯞꯗꯦꯠ ꯑꯁꯤꯅ ꯂꯤꯁꯤꯄ꯭ꯔꯤꯌꯥ ꯀꯪꯒꯨꯖꯝꯗꯒꯤ ꯂꯧꯈꯠꯆꯒꯦ꯫ ꯑꯩꯍꯥꯛꯅ ꯄꯤꯖꯔꯤꯕ ꯍꯦꯜꯃꯦꯠ ꯈꯪꯗꯦ, ꯈꯣꯡꯎꯞ ꯈꯪꯗꯦ, ꯖꯦꯀꯦꯠ ꯈꯪꯗꯦ, ꯗ꯭ꯔꯣꯟ ꯈꯪꯗꯦ, BP jacket ꯈꯪꯗꯦ, ꯔꯦꯟꯀꯣꯠ ꯈꯪꯗꯦ, ꯄꯣꯠ ꯑꯃ ꯈꯪꯗꯦ, ꯂꯣꯏꯅ ꯃꯤꯌꯥꯝꯒꯤ ꯂꯥꯟ ꯑꯁꯤꯅ ꯁꯣꯛꯍꯜꯂꯕ ꯂꯩꯀꯥꯏ ꯑꯗꯨꯒꯤ ꯌꯨꯅꯤꯠ ꯑꯗꯨꯒꯤ ꯚꯣꯂꯟꯇꯤꯌꯔꯁꯤꯡ ꯑꯗꯨꯒꯤ ꯁꯤꯖꯤꯟꯅꯅꯕ ꯉꯥꯛꯇꯅꯤ꯫ ꯂꯅꯥꯏꯒꯤ ꯄꯣꯠ ꯑꯃꯠꯇ ꯌꯥꯎꯗꯦ꯫ ꯂꯅꯥꯏꯒꯤ ꯂꯥꯟ ꯌꯦꯡꯕ ꯆꯠꯄꯗ ꯁꯤꯖꯤꯟꯅꯕꯒꯤ ꯑꯣꯏꯔꯗꯤ ꯏꯝꯐꯥꯜꯗ ꯌꯥꯝꯅ ꯐꯪꯕꯅꯤ, ꯑꯗꯨꯝ ꯆꯠꯂꯒ ꯂꯩꯕꯤꯌꯨ꯫ ꯄꯣꯠ ꯆꯩꯁꯤꯡ ꯑꯁꯤꯒꯤ ꯃꯃꯜ ꯑꯁꯤ ꯄꯩꯁꯥꯅ ꯃꯟꯇꯤꯛꯅꯕ ꯈꯜ ꯑꯣꯟꯕ ꯌꯥꯕ ꯅꯠꯇꯦ꯫ ꯀꯅꯥꯒꯨꯝꯕ ꯃꯤꯑꯣꯏ ꯑꯃꯅ ꯑꯩꯉꯣꯟꯗꯒꯤ ꯂꯧꯈꯤꯕ ꯄꯣꯠꯁꯛ ꯈꯨꯗꯤꯡꯃꯛ ꯑꯇꯣꯞꯄꯗ ꯌꯣꯟꯊꯣꯛ ꯌꯣꯟꯁꯤꯟ ꯊꯥꯔꯠ ꯄꯥꯔꯇꯤꯗ ꯇꯧꯕꯁꯨ ꯌꯥꯔꯣꯏ꯫ ꯑꯩ ꯑꯉꯥꯡꯅꯤ ꯀꯥꯏꯅ ꯄꯥꯈꯣꯟ ꯊꯥꯕꯒꯤ ꯇꯥꯏꯞꯇ ꯀꯗꯔ ꯈꯗ꯭ꯔꯛ ꯃꯗ꯭ꯔꯛ ꯇꯧꯔꯛꯂꯕꯗꯤ ꯋꯥꯔꯛ ꯄꯤꯅꯕ ꯌꯥꯝꯕꯅꯤꯀꯣ ꯍꯥꯏꯅ ꯂꯤꯁꯤꯄ꯭ꯔꯤꯌꯥ ꯀꯪꯒꯨꯖꯝꯅ ꯐꯣꯡꯗꯣꯛꯄꯤꯔꯤ꯫ ꯑꯗꯨꯒ ꯃꯍꯥꯛꯀꯤ ꯃꯊꯪꯗ ꯑꯞꯗꯦꯠꯇꯅ ꯉꯁꯤ ꯖꯤꯔꯤꯕꯥꯝ ꯌꯨꯅꯤꯠꯀꯤ ꯏꯕꯨꯡꯁꯤꯡꯒꯤꯁꯨ ꯅꯆꯜꯅ ꯑꯉꯝꯕ ꯄꯣꯠꯂꯝ ꯈꯔꯗ ꯊꯥꯖꯈꯤꯕꯅꯤ꯫ ꯂꯥꯞꯅ ꯂꯩ ꯅꯆꯜꯅ ꯃꯤꯔꯥꯏꯕ ꯀꯔꯤꯁꯨ ꯂꯩꯖꯗꯦ ꯍꯥꯏꯅ ꯂꯤꯁꯤꯄ꯭ꯔꯤꯌꯥ ꯀꯪꯒꯨꯖꯝꯅ ꯐꯣꯡꯗꯣꯛꯄꯤꯔꯤ꯫ ꯑꯗꯨꯒ ꯃꯍꯥꯛꯀꯤ ꯑꯔꯣꯏꯕ ꯑꯞꯗꯦꯠꯇꯅ ꯃꯤꯌꯥꯝꯒꯤꯗꯃꯛ ꯀꯠꯊꯣꯛꯂꯕ ꯑꯃꯗꯤ ꯂꯥꯟ ꯍꯦꯛ ꯍꯧꯔꯛꯄꯗꯒꯤ ꯇꯨꯃꯤꯟꯅ ꯃꯤꯌꯥꯝꯒꯤ ꯑꯋꯥꯠꯄ ꯀꯌꯥ ꯂꯦꯞꯇꯅ ꯃꯇꯦꯡ ꯄꯥꯡꯗꯨꯅ ꯂꯥꯛꯂꯤꯕ ꯁꯥꯔ ꯅꯟꯗꯩꯕꯝ ꯕꯣꯁꯇ ꯐ꯭ꯔꯟꯠꯂꯥꯏꯟ ꯚꯣꯂꯟꯇꯤꯌꯔꯁꯤꯡꯗ ꯄꯤꯅꯅꯕ ꯍꯦꯜꯃꯦꯠ 30ꯈꯛ ꯉꯁꯤ ꯈꯨꯠꯁꯤꯟꯅꯖꯕ꯫ ꯑꯣꯖꯥꯕꯨ ꯍꯦꯟꯅ ꯄꯨꯟꯁꯤ ꯁꯥꯡꯕ ꯅꯥꯗ ꯌꯦꯛꯇꯕ ꯏꯕꯨꯙꯧꯅ ꯄꯤꯅꯕꯤꯕ ꯑꯣꯏꯁꯅꯨ꯫ ꯁꯦꯂꯨꯠ this ꯃꯦꯟ ꯍꯥꯏꯅ ꯂꯤꯁꯤꯄ꯭ꯔꯤꯌꯥ ꯀꯪꯒꯨꯖꯝꯅ ꯐꯣꯡꯗꯣꯛꯄꯤꯔꯤ꯫ ꯚꯤꯗꯤꯑꯣꯁꯤ ꯌꯦꯡꯕꯤꯕꯒꯤꯗꯃꯛꯇ ꯃꯌꯥꯝ ꯄꯨꯝꯅꯃꯛꯄꯨ ꯑꯃꯨꯛ ꯍꯟꯅ ꯊꯥꯒꯠꯆꯔꯤ꯫ ꯑꯅꯧꯕ ꯑꯞꯗꯦꯠꯀꯤꯗꯃꯛꯇ ꯑꯣꯟꯂꯥꯏꯟ ꯃꯅꯤꯄꯨꯔ ꯌꯨꯇ꯭ꯌꯨꯕ ꯆꯦꯅꯦꯜ ꯑꯁꯤꯕꯨ ꯅꯨꯡꯁꯤꯕꯤꯗꯨꯅ ꯁꯕꯁꯀ꯭ꯔꯥꯏꯕ ꯇꯧꯕꯤꯔꯝꯃꯨ꯫ Thank you.